ꯍꯧꯈꯤꯕ ꯊꯥ ꯈꯔ ꯑꯁꯤꯒꯤ ꯃꯅꯨꯡꯗ ꯃꯤꯑꯣꯏ ꯀꯌꯥꯗꯒꯤ ꯗ꯭ꯋꯤꯞ ꯇꯧꯗꯨꯅ ꯁꯦꯜ ꯑꯃꯗꯤ ꯁꯅꯥ ꯄꯨꯗꯨꯅ ꯂꯣꯠꯈ꯭ꯔꯦ꯫ ꯑꯩꯈꯣꯏꯒꯤ ꯄꯥꯎꯃꯤꯗ ꯐꯣꯡꯗꯣꯔꯛꯄꯒꯤ ꯃꯇꯨꯡ ꯏꯟꯅ ꯂꯦꯝꯌꯥ ꯈꯔꯦ, ꯆꯍꯤ ꯲꯹ ꯑꯄꯣꯛꯄ ꯄꯤꯇꯔ ꯈꯔꯦ, ꯐꯨꯟꯔꯩꯊꯥꯡ, ꯃꯌꯣꯇꯥꯡ, ꯖꯣꯟ 1, ꯒ꯭ꯔꯨꯞ APS ꯎꯈ꯭ꯔꯨꯜꯗ ꯂꯩꯕꯤ ꯑꯁꯤꯅ ꯃꯤꯑꯣꯏ ꯀꯌꯥꯗꯒꯤ ꯅꯝꯊꯥꯛ ꯇꯧꯗꯨꯅ ꯁꯦꯜ ꯑꯃꯗꯤ ꯁꯅꯥ ꯄꯨꯗꯨꯅ ꯊꯥ ꯈꯔꯒꯤ ꯃꯃꯥꯡꯗꯒꯤ ꯊꯤꯕ ꯈꯪꯗꯅ ꯂꯣꯠꯈ꯭ꯔꯦ꯫ ꯃꯍꯥꯛꯅ ꯀ꯭ꯂꯣꯖ ꯇꯧꯈ꯭ꯔꯕ ꯑꯦꯀꯥꯎꯟꯠ ꯑꯃꯗꯤ ꯕꯦꯂꯦꯟꯁ ꯅꯤꯜ ꯑꯣꯏꯕ ꯑꯦꯀꯥꯎꯟꯠꯁꯤꯡꯒꯤ ꯆꯦꯛ ꯁꯤꯖꯤꯟꯅꯗꯨꯅ ꯑꯆꯧꯕ ꯄ꯭ꯔꯣꯖꯦꯛ ꯀꯌꯥꯒꯤ ꯊꯕꯛ ꯁꯨꯕꯤꯅꯤ ꯍꯥꯏꯖꯤꯟꯗꯨꯅ ꯃꯤꯑꯣꯏ ꯀꯌꯥ ꯑꯗꯨꯗꯒꯤ ꯁꯦꯜ ꯑꯃꯗꯤ ꯁꯅꯥꯅꯆꯤꯡꯕ ꯄꯨꯗꯨꯅ ꯃꯇꯝ ꯈꯔꯒꯤ ꯃꯃꯥꯡꯗꯒꯤ ꯍꯧꯖꯤꯛ ꯐꯥꯎꯕ ꯂꯣꯠꯇꯨꯅ ꯂꯩꯈꯤꯕꯅꯤ꯫ ꯃꯁꯤꯒ ꯃꯔꯤ ꯂꯩꯅꯅ ꯃꯤꯑꯣꯏꯁꯤꯡ ꯑꯁꯤꯅ ꯃꯌꯨꯝꯒꯤ ꯃꯤꯑꯣꯏꯁꯤꯡꯗ ꯃꯆꯥꯅꯨꯄꯤꯅ ꯑꯁꯨꯝꯅ ꯅꯝꯊꯥꯛ ꯇꯧꯗꯨꯅ ꯁꯦꯜ ꯀꯌꯥ ꯄꯨꯈ꯭ꯔꯦ ꯍꯥꯏꯔꯨꯕꯗ ꯊꯋꯥ ꯁꯥꯗꯅ ꯉꯁꯤ ꯐꯥꯎꯕ ꯃꯋꯥ ꯃꯄꯥꯎ ꯀꯔꯤ ꯑꯃꯠꯇ ꯈꯪꯍꯟꯗꯅ ꯂꯩꯔꯛꯂꯤ꯫ ꯂꯧꯇꯨꯅꯕ ꯑꯁꯤꯗ ꯃꯤꯑꯣꯏ ꯀꯌꯥ ꯌꯥꯎꯔꯝꯕ ꯌꯥꯏ ꯍꯥꯏꯅꯁꯨ ꯁꯦꯜ ꯑꯃꯗꯤ ꯁꯅꯥ ꯃꯄꯨꯁꯤꯡ ꯑꯗꯨꯅ ꯐꯣꯡꯗꯣꯛꯅꯔꯛꯂꯤ꯫ ꯃꯍꯥꯛꯄꯨ ꯊꯦꯡꯅꯕ ꯃꯇꯝꯗ ꯃꯅꯥꯛ ꯅꯛꯄ ꯄꯨꯂꯤꯁ ꯁ꯭ꯇꯦꯁꯟꯗ ꯁꯤꯟꯅꯕꯤꯌꯨ ꯍꯥꯏꯅꯁꯨ ꯐꯣꯡꯗꯣꯔꯛꯂꯤ꯫